ꯑꯩꯅ ꯊꯋꯥꯏ ꯈ꯭ꯋꯥꯏꯗꯒꯤ ꯅꯨꯡꯉꯥꯏꯇꯕꯗꯤ ꯑꯩꯈꯣꯏꯒꯤ ꯃꯄꯤ ꯃꯄꯥꯅꯤ ꯂꯩꯔꯤꯁꯤꯗ ꯋꯥꯀꯠꯂꯕꯅꯦꯕ꯫ ꯃꯣꯏꯁꯨ ꯂꯝꯖꯥꯎꯁꯦ ꯆꯠꯄꯗ ꯏꯆꯥꯒꯤ ꯃꯣꯇꯣꯔ ꯕꯥꯏꯛ ꯃꯆꯨꯗꯨ ꯃꯥꯟꯕ ꯑꯃ ꯊꯦꯡꯅꯔꯛꯑꯦ꯫ ꯁꯤꯕꯨ ꯑꯩ ꯏꯆꯥꯒꯤ ꯒꯥꯔꯤꯗꯨꯔꯥ ꯍꯥꯏ ꯈꯜꯂꯦꯕ꯫ ꯄꯨꯝꯅꯃꯛꯄꯨ ꯈꯨꯔꯨꯝꯖꯔꯤ꯫ ꯍꯧꯈꯤꯕ ꯃꯦꯒꯤ ꯇꯥꯡ 3ꯗꯒꯤ ꯉꯁꯤ ꯐꯥꯎꯕ ꯇꯪꯗꯨ ꯂꯩꯇꯥꯗ꯭ꯔꯕ ꯏꯔꯝꯗꯝ ꯃꯅꯤꯄꯨꯔꯁꯤꯗ ꯑꯩꯈꯣꯏ ꯈꯥꯡꯗꯨꯅ ꯑꯗꯨꯃꯛ ꯂꯩꯔꯛꯂꯤ꯫ ꯐꯤꯕꯝ ꯑꯁꯤꯗ ꯊꯥ 5 ꯁꯨꯖꯤꯜꯂꯛꯂꯕ ꯃꯇꯝ ꯑꯁꯤꯗ ꯈ꯭ꯋꯥꯏꯗꯒꯤ ꯊꯃꯣꯏ ꯁꯣꯛꯅꯤꯡꯉꯥꯏ ꯑꯣꯏꯕ ꯄꯥꯎ ꯑꯁꯤ ꯍꯦꯛ ꯇꯥꯕꯗꯒꯤ ꯉꯁꯤ ꯐꯥꯎꯕꯗ ꯂꯩꯇꯥꯐꯝ ꯈꯪꯗ꯭ꯔꯤꯕ ꯑꯃꯗꯤ ꯆꯦꯅꯦꯜ ꯑꯁꯤꯅꯁꯨ ꯍꯥꯏꯔꯤꯕ ꯄꯥꯎꯁꯤ ꯍꯦꯛ ꯇꯥꯕꯗꯒꯤ ꯈꯟꯊꯔꯨꯕ ꯃꯇꯝꯗ ꯚꯤꯗꯤꯑꯣ ꯊꯥꯒꯠꯅꯤꯡꯕ ꯐꯥꯎꯕ ꯐꯥꯎꯈꯤꯗ꯭ꯔꯕ ꯐꯅ ꯀꯨꯏꯁꯤꯜꯂꯛꯂꯦ꯫ ꯍꯧꯈꯤꯕ ꯖꯨꯂꯥꯏ ꯊꯥꯗꯒꯤ ꯃꯐꯝ ꯈꯪꯗꯅ ꯃꯥꯡꯈꯤꯕꯤ ꯏꯆꯟꯅꯨꯄꯤ ꯂꯤꯟꯊꯣꯏꯉꯝꯕꯤ ꯑꯃꯗꯤ ꯏꯅꯥꯎꯅꯨꯄꯥ ꯍꯦꯃꯥꯟꯖꯤꯠ, ꯃꯈꯣꯏ ꯑꯅꯤꯒꯤ ꯍꯟꯗꯛ ꯚꯥꯏꯔꯦꯜ ꯆꯠꯂꯛꯂꯤꯕ ꯐꯣꯇꯣ ꯑꯁꯤ ꯍꯦꯛ ꯎꯔꯨꯕ ꯃꯇꯝꯗꯒꯤ ꯇꯣꯉꯥꯟ ꯇꯣꯉꯥꯟꯕ ꯕ꯭ꯂꯣꯒ ꯀꯌꯥ ꯑꯃ ꯁꯦꯝꯖꯒꯦ ꯈꯟꯖꯔꯝꯕ, ꯚꯤꯗꯤꯑꯣ ꯀꯌꯥ ꯁꯦꯝꯖꯒꯦ ꯈꯟꯖꯔꯝꯕꯗꯣ ꯊꯃꯣꯏꯁꯤꯗ ꯁꯦꯝꯅꯤꯡꯕꯒꯤ ꯋꯥꯈꯜ ꯀꯌꯥ ꯑꯃ ꯐꯥꯎꯈꯤꯗꯦ꯫ ꯑꯗꯨꯕꯨ ꯑꯃꯨꯛꯇꯪꯗꯤ ꯏꯆꯟꯅꯨꯄꯤ ꯂꯤꯟꯊꯣꯏꯉꯝꯕꯤ ꯑꯃꯗꯤ ꯏꯅꯥꯎꯅꯨꯄꯥ ꯍꯦꯃꯥꯟꯖꯤꯠꯀꯤ ꯌꯨꯝꯗ ꯆꯠꯇꯨꯅ ꯑꯃꯨꯛꯇꯪꯗꯤ ꯎꯅꯖꯔꯨꯒꯦ, ꯃꯈꯣꯏꯒꯤ ꯑꯄꯣꯛꯄ ꯑꯄꯣꯛꯄꯤꯁꯤꯡꯁꯨ ꯎꯅꯖꯔꯒ ꯑꯋꯥꯕꯗ ꯈꯖꯤꯛꯇꯪ ꯑꯣꯏꯔꯁꯨ ꯁꯤꯌꯔ ꯇꯧꯖꯒꯦ ꯈꯟꯖꯔꯤꯉꯩ ꯃꯤꯀꯨꯞ ꯑꯁꯤꯗ ꯉꯁꯤ ꯈ꯭ꯋꯥꯏꯗꯒꯤ ꯂꯥꯏꯕꯛ ꯐꯔꯕ ꯅꯨꯃꯤꯠ ꯍꯥꯏꯖꯕ ꯇꯥꯔꯦ꯫ ꯍꯧꯖꯤꯛ ꯍꯧꯖꯤꯛ ꯖꯦꯅꯤꯝꯁ ꯄꯣꯔꯣꯝꯄꯥꯠꯀꯤ ꯃꯍꯩꯔꯣꯏ ꯀꯌꯥ ꯗꯣꯛꯇꯔꯒꯤ ꯁꯤꯟꯐꯝꯗ ꯂꯩꯕꯤꯗꯨꯅ ꯃꯍꯩꯔꯣꯏ ꯀꯌꯥ ꯑꯃꯁꯨ ꯌꯥꯎꯔꯤꯕ, ꯃꯔꯨꯑꯣꯏꯅ BDS, MBBS, ꯂꯣꯏꯅꯅ ꯔꯦꯁꯤꯗꯦꯟꯇꯦꯜ ꯗꯣꯛꯇꯔꯁ ꯑꯦꯁꯣꯁꯤꯌꯦꯁꯟ, RDA ꯍꯥꯏꯗꯨꯅ ꯈꯪꯅꯔꯤꯕ ꯁꯤꯒꯨꯝꯂꯕ ꯗꯣꯛꯇꯔꯁꯤꯡ, ꯑꯣꯖꯥꯁꯤꯡ ꯑꯃꯗꯤ ꯁꯥꯇ꯭ꯔꯁꯤꯡꯒꯤ ꯑꯄꯨꯟꯕ ꯄꯨꯟꯁꯤꯜꯂꯀꯥꯟꯗ ꯏꯆꯟꯅꯨꯄꯤ ꯂꯤꯟꯊꯣꯏꯉꯝꯕꯤ ꯑꯃꯗꯤ ꯏꯅꯥꯎꯅꯨꯄꯥ ꯍꯦꯃꯥꯟꯖꯤꯠ ꯑꯅꯤꯒꯤ ꯃꯌꯨꯝꯗ ꯆꯠꯇꯨꯅ ꯌꯨꯝꯒꯤ ꯑꯋꯥꯕꯗ ꯁꯤꯌꯥꯔ ꯈꯖꯤꯛꯇꯪ ꯑꯣꯏꯔꯁꯨ ꯇꯧꯃꯤꯟꯅꯔꯨꯁꯤ ꯍꯥꯏꯔꯛꯄ ꯇꯥꯟꯖꯥꯗꯨꯗ ꯆꯦꯅꯦꯜ ꯑꯁꯤꯅ ꯊꯤꯟꯊꯕ ꯂꯩꯇꯅ ꯌꯥꯏ, ꯆꯠꯂꯨꯁꯤ ꯍꯥꯏꯗꯨꯅ ꯆꯠꯆꯔꯨꯕꯅꯤ꯫ ꯑꯗꯨꯕꯨ ꯆꯦꯅꯦꯜ ꯑꯁꯤꯅꯁꯨ ꯁꯣꯏꯗꯅꯃꯛꯀꯤ ꯏꯃꯨꯡ ꯑꯁꯤꯒꯤ ꯑꯋꯥꯕꯗ ꯁꯤꯌꯥꯔ ꯇꯧꯃꯤꯟꯅꯗꯨꯅ, ꯃꯤꯌꯥꯝꯒꯁꯨ ꯁꯤꯌꯥꯔ ꯇꯧꯃꯤꯟꯅꯗꯨꯅ ꯑꯃꯗꯤ ꯏꯃꯨꯡꯒꯤ ꯑꯋꯥꯕꯁꯤ ꯃꯇꯧ ꯀꯔꯝꯅ ꯂꯩꯔꯤ ꯍꯥꯏꯕꯗꯨ ꯃꯌꯥꯝꯅ ꯈꯪꯍꯟꯖꯅꯕꯒꯤ ꯇꯥꯟꯖꯥꯗꯣ ꯉꯁꯤ ꯃꯇꯦꯛ ꯑꯃ ꯍꯧꯖꯔꯦ ꯍꯥꯏꯔꯒ ꯁꯣꯏꯗꯅꯃꯛꯀꯤ ꯑꯊꯨꯕ ꯃꯇꯝꯗꯁꯨ ꯃꯌꯥꯝꯗ ꯍꯦꯟꯅ ꯃꯄꯨꯡ ꯐꯥꯅ ꯈꯪꯍꯟꯖꯕꯒꯤ ꯇꯥꯟꯖꯥꯗꯨ ꯂꯧꯖꯒꯦ꯫ ꯉꯁꯤꯒꯤ ꯑꯣꯏꯅꯗꯤ ꯖꯦꯅꯤꯝꯁꯀꯤ MBBS, BDS ꯑꯃꯗꯤ RDAꯗ ꯂꯩꯔꯤꯕ ꯗꯣꯛꯇꯔꯁꯤꯡ, ꯃꯍꯩꯔꯣꯏꯁꯤꯡ ꯀꯌꯥꯁꯤꯒ ꯈꯥꯡꯕ ꯉꯝꯗ꯭ꯔꯕ ꯃꯈꯣꯏꯒꯤ ꯑꯋꯥꯕ ꯀꯌꯥꯁꯤꯗ ꯗꯣꯛꯇꯔꯒꯤ ꯁꯤꯟꯐꯝꯗ ꯂꯩꯕ ꯇꯥꯔꯒꯁꯨ ꯑꯩꯈꯣꯏ ꯁꯤꯒꯨꯝꯂꯕ ꯃꯍꯩꯔꯣꯏ ꯑꯅꯤꯒꯤ ꯑꯋꯥꯕꯁꯤꯗ, ꯃꯍꯩꯔꯣꯏ ꯑꯅꯤ ꯂꯩꯈꯤꯗꯕꯒꯤ ꯑꯋꯥꯕꯗ, ꯏꯃꯨꯡ ꯃꯅꯨꯡꯒꯤ ꯑꯋꯥꯕꯗ ꯑꯩꯈꯣꯏꯁꯨ ꯁꯔꯨꯛ ꯌꯥꯐꯝ ꯊꯣꯛꯏ ꯍꯥꯏꯗꯨꯅ ꯉꯁꯤ ꯆꯦꯅꯦꯜ ꯑꯁꯤꯒ ꯈꯨꯠꯁꯝꯅꯔꯒ ꯆꯠꯈꯤꯕꯒꯤ ꯄꯥꯎꯗꯝ ꯑꯁꯦ PKꯒꯤ ꯄꯥꯎꯗꯝ ꯇꯥꯡꯀꯛ ꯅꯥꯏꯅ ꯁꯟꯗꯣꯛꯆꯔꯤꯕ ꯃꯃꯥꯡꯊꯛꯇ 17ꯂꯛ ꯁꯨꯕ ꯇꯥꯡꯀꯛ ꯐꯥꯎꯕ ꯊꯝꯖꯈ꯭ꯔꯕ ꯃꯇꯨꯡꯗ ꯉꯁꯤ 18ꯁꯨꯕ ꯇꯥꯡꯀꯛ ꯑꯣꯏꯅ ꯃꯤꯌꯥꯝꯗ ꯍꯥꯞꯆꯗꯨꯅ ꯈꯨꯗꯣꯜ ꯇꯝꯖꯒꯦ꯫ ꯖꯦꯅꯤꯝꯁꯀꯤ ꯗꯣꯛꯇꯔꯁꯤꯡ, ꯃꯍꯩꯔꯣꯏꯁꯤꯡ ꯀꯌꯥꯒ ꯂꯣꯏꯅꯅ ꯉꯁꯤꯒꯤ ꯌꯨꯝꯁꯤꯡꯗ ꯎꯅꯗꯨꯅ, ꯍꯥꯏꯕꯗꯤ ꯏꯆꯟ ꯂꯤꯟꯊꯣꯏꯉꯝꯕꯤ ꯑꯃꯗꯤ ꯏꯅꯥꯎꯅꯨꯄꯥ ꯍꯦꯃꯥꯟꯖꯤꯠꯀꯤ ꯌꯨꯝꯗ ꯆꯠꯇꯨꯅ ꯑꯋꯥꯕꯗ ꯁꯔꯨꯛ ꯌꯥꯃꯤꯟꯅꯈꯤꯕ ꯏꯃꯥ ꯕꯕꯥꯒꯤ ꯂꯩꯍꯧꯔꯤꯕ ꯐꯤꯕꯝ ꯑꯗꯨ ꯎꯔꯨꯔꯒ ꯊꯃꯣꯏ ꯀꯥꯏꯅꯤꯡꯉꯥꯏ ꯑꯣꯏꯈꯤ꯫ ꯄꯨꯂꯤꯁꯅ ꯅꯣꯡꯃꯩꯅ ꯀꯥꯞꯊꯠꯇꯅ ꯂꯩꯈꯥꯏꯗꯅ ꯆꯤꯐ ꯃꯤꯅꯤꯁꯇꯔꯗ ꯍꯥꯏꯖꯗꯅ ꯇꯧꯔꯁꯨ, ꯑꯩꯈꯣꯏꯒꯤ ꯀꯦꯅꯟ ꯊꯥꯅꯤꯒ ꯍꯥꯏꯕꯗꯒꯤ ꯁ꯭ꯄꯤꯀꯔꯗꯁꯨ ꯇꯧꯕꯤꯅꯨꯅ ꯒꯕꯔꯅꯔ ꯍꯥꯔ ꯑꯦꯛꯁꯤꯂꯦꯟꯁꯤꯗ, ꯑꯗꯩ MP ꯀꯩꯅꯣꯗꯁꯨ ꯑꯩꯈꯣꯏꯒꯤ RK ꯔꯟꯖꯟꯗꯁꯨ ꯃꯇꯝ ꯂꯣꯏ ꯍꯥꯏꯔꯦꯀꯣ, ꯁꯨꯛꯇꯧ ꯇꯧꯕꯤꯒꯅꯣꯅ꯫ ꯑꯩꯒꯤꯗꯤ ꯅꯣꯏ ꯃꯌꯥꯝꯅ ꯐꯅꯦꯅ ꯇꯧꯕꯁꯤꯡꯗꯨꯗꯀꯣ ꯑꯩꯕꯨꯁꯨ ꯁꯤꯌꯥꯔ ꯇꯧꯍꯟꯕꯤꯌꯨ, ꯁꯤ ꯈꯛꯇꯅꯦ ꯑꯩꯒꯤꯗꯤ꯫ ꯑꯩꯈꯣꯏ ꯂꯩꯖꯔꯤꯕ ꯄꯥꯕꯨꯡꯅ ꯍꯥꯏꯕꯤꯔꯤꯁꯤ ꯌꯥꯝ ꯆꯨꯝꯕ, ꯃꯔꯤꯛ ꯌꯥꯝ ꯆꯨꯝꯕ, ꯄꯥꯕꯨꯡꯒꯤ ꯌꯥꯝꯅ ꯃꯔꯨ ꯌꯥꯝ ꯌꯥꯝꯃꯦ ꯄꯥꯕꯨꯡꯒꯤ ꯋꯥꯍꯩꯁꯤꯡꯁꯦ꯫ ꯑꯗꯣ ꯑꯩꯈꯣꯏ ꯁꯤ ꯂꯩꯖꯔꯤꯕ ꯑꯩꯈꯣꯏꯁꯨ ꯁꯦꯡꯅ ꯍꯥꯏꯖꯔꯒꯗꯤ ꯃꯦꯗꯤꯀꯦꯜ ꯐꯤꯜꯗ ꯂꯩꯖꯩ ꯍꯥꯏꯕꯒꯤ ꯋꯥꯅꯤ꯫ ꯑꯩꯈꯣꯏꯁꯨ ꯁꯥꯇ꯭ꯔꯅꯤ, ꯑꯃꯔꯣꯝꯗꯗꯤ ꯑꯩꯈꯣꯏ ꯂꯩꯖꯔꯤ ꯁꯥꯇ꯭ꯔ ꯉꯥꯛꯇꯅꯤ꯫ ꯁꯥꯇ꯭ꯔ ꯑꯃ ꯁꯣꯁꯥꯏꯇꯤꯁꯤꯒꯤꯗꯃꯛꯇ ꯌꯥꯝꯅ ꯃꯔꯤꯛ ꯆꯨꯝꯅ ꯀꯥꯖꯔꯛꯄ ꯁꯥꯇ꯭ꯔ ꯑꯃ ꯁꯨꯃꯥꯏꯅ ꯂꯝꯃꯈꯥꯡꯗ ꯂꯣꯏꯈꯤꯕ ꯍꯥꯏꯁꯦ ꯁꯥꯇ꯭ꯔꯒꯤ ꯈꯨꯟꯅꯥꯏꯒꯤ ꯑꯣꯏꯅꯗꯤ ꯌꯥꯝ ꯃꯥꯡꯖꯕ ꯑꯃꯈꯛꯁꯨ ꯑꯣꯏ꯫ ꯑꯁ, ꯑꯁꯦꯡꯕꯅꯦ꯫ ꯑꯗꯨ ꯈꯜꯂꯀꯥꯟꯗꯀꯣ, ꯑꯩꯒꯤ ꯄꯨꯟꯁꯤꯁꯤꯗꯅꯦ, ꯑꯃꯨꯛ ꯍꯟꯅ ꯂꯩ ꯄ꯭ꯂꯛ ꯇꯧꯔꯒ ꯊꯠꯂꯒꯅꯦ, ꯑꯩ ꯍꯦꯛꯑꯒ ꯀꯠꯂꯔꯣꯏꯅ ꯑꯩ ꯐꯤꯔꯦꯞ ꯂꯧꯋꯦꯕ꯫ ꯂꯥꯏꯐꯁꯤꯗꯤꯀꯣ, ꯁꯤꯠ ꯇꯨ ꯁꯤꯠꯅꯦꯕ꯫ ꯑꯗꯨꯅ ꯃꯥꯅ ꯀꯩꯅꯣ ꯇꯧꯔꯝꯒꯗꯕ ꯃꯌꯥꯝꯁꯤꯡꯗꯣ ꯈꯜꯂꯀꯥꯟꯗꯅꯦ, ꯑꯩ ꯄꯨꯟꯁꯤꯒꯤ ꯑꯣꯏꯅ ꯂꯩ ꯍꯦꯛꯑꯒ ꯀꯠꯂꯔꯣꯏꯅ ꯑꯩ ꯂꯦꯞꯈ꯭ꯔꯦ꯫ ꯑꯩꯉꯣꯟꯗꯁꯨ ꯀꯠꯄꯤꯔꯛꯑꯅꯨꯅ, ꯑꯗꯨꯒ ꯑꯩꯒꯤ ꯏꯁꯥꯁꯤꯃꯛꯁꯨꯅꯦ, ꯁꯤꯔꯀꯥꯟꯗ ꯀꯥꯟꯅꯕ ꯃꯑꯣꯡꯗ ꯁꯤꯖꯤꯟꯅꯅꯕ ꯑꯩ ꯗꯦꯗꯤꯀꯦꯠ ꯂꯣꯏꯅ ꯇꯧꯔꯝꯃꯅꯤ꯫ ꯁꯦꯡꯅ ꯑꯩꯈꯣꯏ ꯂꯩꯔꯤꯁꯤ, ꯂꯥꯛꯆꯔꯤꯁꯤ ꯁꯥꯇ꯭ꯔ ꯂꯣꯏꯅꯃꯛ ꯁꯨꯕꯗꯤ ꯅꯠꯇ꯭ꯔꯦ, ꯑꯗꯨꯕꯨ ꯃꯌꯥꯝꯗꯩ ꯃꯍꯨꯠ ꯁꯤꯟꯖꯔꯒ ꯔꯤꯄ꯭ꯔꯖꯦꯟ ꯑꯣꯏꯖꯕꯅꯦ꯫ ꯑꯗꯣ ꯄꯥꯕꯨꯡꯈꯣꯏꯒꯤ ꯅꯨꯡꯉꯥꯏꯇꯕ ꯃꯌꯥꯝꯗ ꯑꯩꯈꯣꯏꯁꯨ ꯐꯤꯜ ꯇꯧꯖꯔꯀꯥꯟꯗ ꯈꯤꯇꯪ ꯁꯤꯌꯥꯔ ꯇꯧꯃꯤꯟꯅꯖꯒꯦ ꯍꯥꯏꯕꯒꯤ ꯑꯩꯈꯣꯏꯒꯤ ꯋꯥꯈꯜꯂꯣꯟꯗꯨꯗ ꯑꯗꯨꯝ ꯂꯥꯛꯆꯕꯅꯦ꯫ ꯑꯗꯣ ꯑꯩꯈꯣꯏꯅ ꯄꯥꯕꯨꯡ, ꯌꯥꯝ ꯅꯨꯡꯉꯥꯏꯖꯗꯕꯁꯦ, ꯍꯥꯟꯅꯒꯤ ꯑꯩꯈꯣꯏꯒꯤ ꯏꯔꯥꯡ ꯑꯃꯈꯛꯀꯤ ꯋꯦꯕ ꯑꯃ ꯂꯩꯖꯔꯝꯃꯁꯨ, ꯑꯩꯈꯣꯏ ꯏꯆꯟꯈꯣꯏꯅ ꯁꯨꯃꯥꯏꯅ ꯄꯥꯎꯁꯦ ꯇꯥꯔꯛꯄꯗꯒꯤ ꯂꯩꯔꯤꯕ ꯃꯤ ꯈꯨꯗꯤꯡꯃꯛꯁꯦ ꯂꯣꯏꯅ ꯏꯍꯧ ꯑꯃꯈꯛ ꯍꯦꯟꯅ ꯆꯥꯎꯕ, ꯍꯦꯟꯅ ꯃꯔꯤꯛ ꯆꯨꯝꯕ ꯏꯍꯧ ꯑꯃꯈꯛ ꯄꯨꯕꯤꯔꯛꯑꯒ ꯁꯨꯃꯥꯏꯅ ꯃꯌꯥꯝꯅ ꯍꯣꯠꯅꯕꯤꯗꯅ ꯇꯧꯕꯁꯤ ꯇꯧꯐꯝꯁꯨ ꯊꯣꯛꯑꯦꯅꯁꯨ ꯈꯜꯂꯤ꯫ ꯍꯥꯟꯅ ꯇꯧꯔꯝꯗ꯭ꯔꯒꯁꯨ ꯑꯩꯈꯣꯏꯁꯨ ꯃꯦꯗꯤꯀꯦꯜ ꯐꯤꯜꯗ ꯂꯩꯖꯩ, ꯃꯦꯗꯤꯀꯦꯜ ꯐ꯭ꯔꯦꯇꯔꯅꯤꯇꯤꯅꯤ ꯍꯥꯏꯖꯕꯒꯤ ꯋꯥꯅꯤ꯫ ꯑꯗꯨꯕꯨ ꯑꯩꯈꯣꯏ ꯂꯩꯕꯥꯛꯀꯤ ꯏꯔꯥꯡꯗ ꯁꯨꯝ ꯏꯔꯥꯡ ꯈꯛꯀꯤ ꯋꯥ ꯅꯠꯇꯅ ꯖꯁꯇꯤꯁ ꯑꯃꯈꯛ ꯄꯨꯔꯛꯅꯕ ꯍꯣꯠꯅꯕ ꯍꯥꯏꯁꯦ ꯂꯣꯏꯅꯃꯛ ꯁꯔꯨꯛ ꯌꯥꯃꯤꯟꯅꯕꯁꯨ ꯇꯉꯥꯏ ꯐꯗꯕ ꯑꯃꯈꯛꯇ ꯂꯩꯕꯅꯤꯅ ꯑꯩꯈꯣꯏ ꯁꯤ ꯄꯣꯠꯁꯤꯗ ꯆꯨꯝꯃꯦ꯫ ꯇꯁꯦꯡꯕꯗꯤ ꯖꯁꯇꯤꯁ ꯍꯥꯏꯁꯦ ꯌꯦꯡꯉꯨꯀꯣ, ꯑꯩꯅ ꯈ꯭ꯋꯥꯏꯗꯒꯤ ꯅꯨꯡꯉꯥꯏꯇꯕꯗꯤ ꯑꯩꯈꯣꯏꯒꯤ ꯃꯄꯤ ꯃꯄꯥꯅꯤ ꯂꯩꯔꯤꯁꯤꯗ ꯋꯥꯈꯜ ꯃꯣꯏꯅ ꯀꯩꯅꯣ ꯇꯧꯔꯒ ꯑꯆꯨꯝꯕ ꯑꯃ ꯄꯨꯔꯛꯄꯗ ꯍꯧꯖꯤꯛ ꯍꯧꯖꯤꯛꯁꯨ ꯌꯥꯝ ꯆꯥꯎꯅ ꯃꯇꯦꯡꯁꯨ ꯑꯣꯏ, ꯄꯥꯡꯉꯤ ꯍꯥꯏꯇꯥꯔꯦ꯫ ꯖꯁꯇꯤꯁ ꯀꯣ, ꯐꯠꯇ꯭ꯔꯕ ꯃꯤꯍꯥꯠꯄꯁꯤꯡꯗꯨꯒꯤ ꯀꯩꯅꯣꯁꯤꯡꯗꯨ ꯄꯨꯔꯛ ꯂꯪꯂꯥ ꯂꯪꯖꯤꯟ ꯄꯨꯊꯣꯛꯄꯗ꯫ ꯑꯗꯨꯅ ꯂꯩꯕ ꯂꯩꯒꯗꯕ ꯃꯣꯏ ꯑꯅꯤꯅ ꯂꯝꯖꯤꯡꯕꯤꯕ ꯀꯩꯅꯣꯗꯨꯃ ꯂꯥꯏꯕꯛꯇ ꯁꯨꯃꯥꯏꯅ ꯀꯩꯅꯣ ꯇꯧꯔꯒ ꯂꯝꯖꯤꯡꯕꯤꯒꯅꯤ ꯍꯥꯏꯅ ꯏꯁꯣꯔꯅ ꯁꯨꯃꯥꯏꯅ ꯇꯝꯃꯝꯕꯗꯨꯅꯦꯅ ꯈꯜꯂꯒ ꯄꯥꯕꯨꯡ, ꯑꯋꯥꯕꯗ ꯑꯩꯈꯣꯏ ꯈꯤꯇꯪ ꯁꯔꯨꯛ ꯌꯥꯖꯒꯦ꯫ ꯁꯤꯗꯩꯗ ꯑꯩꯈꯣꯏꯅ ꯄꯩꯁꯥ ꯅꯨꯡꯁꯥ ꯀꯩꯅꯣ ꯇꯧꯔꯤꯁꯤ ꯌꯥꯝꯕ ꯌꯥꯝꯗꯕꯩ ꯅꯠꯇꯦ, ꯑꯩꯈꯣꯏ ꯏꯆꯟ ꯀꯩꯅꯣꯁꯤꯡꯗꯨꯒꯤ ꯃꯐꯝꯗ ꯑꯉꯝꯕ ꯈꯔ ꯑꯩꯈꯣꯏꯁꯨ ꯀꯠꯄ ꯉꯝꯕ ꯌꯥꯎꯖꯕ ꯂꯥꯛꯄꯅꯤ꯫ ꯏꯅꯥꯎꯗꯨꯒꯤ ꯃꯌꯨꯝꯗꯁꯨ ꯆꯠꯆꯔꯨꯒꯦ꯫ Then ꯑꯗꯨꯒ ꯑꯩꯈꯣꯏꯒꯤ, ꯀꯩ ꯍꯥꯏꯅꯤ, ꯏꯆꯟꯁꯤꯒ ꯏꯅꯥꯎꯁꯤꯒꯒꯤ ꯖꯁꯇꯤꯁ ꯐꯪꯅꯕ ꯍꯣꯠꯅꯕꯗ ꯁꯣꯛꯑꯒ ꯑꯥꯗ ꯂꯩꯔꯕ ꯑꯉꯥꯡꯁꯤꯡ ꯍꯥꯏꯇꯥꯔꯦ, ꯑꯗꯨꯗꯨꯒꯤ ꯃꯅꯥꯛꯇꯁꯨ ꯑꯩꯈꯣꯏ ꯑꯉꯝꯕ ꯈꯔ ꯈꯔ ꯀꯩꯅꯣ ꯇꯧꯖꯔꯨꯒꯦ, ꯁꯤꯁꯦ ꯌꯧꯔꯨꯒꯦꯅ ꯇꯧꯖꯕꯅꯦ꯫ ꯑꯗ ꯅꯣꯏꯅ ꯇꯧꯕꯤꯔꯤꯕ, ꯅꯠꯇꯦ, ꯅꯣꯏꯅ ꯇꯧꯕꯤꯔꯤꯕ ꯄꯨꯝꯅꯃꯛꯁꯦ ꯅꯣꯏꯅ ꯂꯣꯏꯅ ꯁꯤꯖꯤꯟꯅꯅꯤꯡꯕ ꯃꯑꯣꯡꯗ, ꯑꯐꯕ ꯃꯑꯣꯡꯗ ꯁꯤꯖꯤꯟꯅꯅꯕ ꯑꯩ ꯇꯝꯁꯤꯟꯖꯔꯒꯦ꯫ ꯑꯗꯨꯒ ꯇꯧꯔꯤꯕ ꯄꯨꯝꯅꯃꯛꯁꯦ ꯁꯤꯅ ꯆꯥꯎꯈꯠꯄ ꯀꯩꯗꯧꯁꯤꯒꯦꯗꯣ ꯍꯦꯟꯅ ꯐꯒꯗꯕꯗꯣ ꯅꯣꯏꯅ ꯈꯜꯂꯒ ꯇꯧꯕꯤꯔꯣ꯫ ꯑꯩꯒꯤꯗꯤ ꯀꯩꯁꯨ ꯅꯠꯇꯦ, ꯅꯣꯏ ꯃꯌꯥꯝꯒꯤ ꯂꯣꯏꯅ ꯑꯣꯏꯈ꯭ꯔꯕꯅꯦ ꯁꯤꯃ꯫ ꯃꯅꯤꯄꯨꯔ ꯑꯃ ꯑꯣꯏꯕ꯫ ꯑꯁꯣꯝꯗ ꯑꯃꯨꯛ ꯀꯩꯅꯣ, ꯑꯇꯣꯞꯄ ꯑꯃꯨꯛ ꯀꯩꯅꯣ ꯍꯥꯏꯖꯔꯨꯒꯦ꯫ ꯃꯉꯣꯟꯗ ꯈꯨꯔꯨꯝꯖꯒꯦ꯫ ꯑꯩꯈꯣꯏ ꯂꯥꯛꯆꯔꯤꯕ ꯑꯩꯈꯣꯏꯒꯤ ꯁꯥꯇ꯭ꯔꯁꯤꯡꯁꯦ ꯖꯦꯅꯤꯝꯁꯇ ꯍꯧꯖꯤꯛ ꯍꯧꯖꯤꯛ MBBS ꯇꯝꯕ, BDS ꯇꯝꯕ, ꯑꯗꯨꯒ ꯑꯩꯈꯣꯏ ꯁꯦꯅꯤꯌꯔ PG ꯇꯧꯕ ꯑꯩꯈꯣꯏꯒꯤ ꯕ꯭ꯔꯗꯔ ꯈꯔꯁꯨ ꯌꯥꯎꯖꯔꯤ꯫ ꯑꯩꯈꯣꯏ ꯑꯍꯥꯟꯕ ꯑꯩꯈꯣꯏ ꯁꯨꯃꯥꯏꯅ ꯏꯆꯟ ꯑꯃꯒ ꯏꯅꯥꯎ ꯑꯃꯒ ꯂꯩꯈꯤꯗꯕꯒꯤ ꯄꯥꯎꯁꯦ ꯍꯦꯛ ꯁꯨꯃꯥꯏꯅ ꯄꯥꯎ ꯇꯥꯅꯔꯛꯄꯗꯒꯤ ꯑꯩꯈꯣꯏꯁꯦ ꯌꯥꯝꯅ ꯄꯦꯟꯗꯕ, ꯅꯨꯡꯉꯥꯏꯇꯕ ꯃꯌꯥꯝ ꯑꯃ ꯑꯩꯈꯣꯏꯁꯤ ꯂꯩꯐꯝ ꯈꯪꯉꯛꯇꯕꯗꯒꯤ ꯍꯥꯏꯇꯥꯔꯦ, ꯇꯥꯡ 27 ꯅꯛꯇꯗꯁꯨ ꯑꯩꯈꯣꯏ ꯁꯤꯠ ꯏꯟ ꯄ꯭ꯔꯣꯇꯦꯁ ꯇꯧꯔꯒ ꯔꯦꯂꯤ ꯆꯠꯇꯅ ꯈꯤꯇꯪ ꯚꯣꯏꯁ ꯑꯃꯈꯛꯇꯪ ꯑꯩꯈꯣꯏ ꯇꯧꯖꯩ꯫ ꯗꯥꯛꯇꯔꯒꯤ ꯁꯥꯇ꯭ꯔꯅ ꯌꯥꯎꯕꯁꯦ ꯍꯟꯗꯛ ꯑꯍꯥꯟꯕꯅꯦ ꯍꯥꯏꯁꯤꯅꯦ꯫ ꯑꯗꯨꯅꯦ ꯑꯩꯈꯣꯏ ꯑꯗꯨꯃꯥꯏꯅ ꯃꯉꯣꯟꯁꯨ ꯌꯥꯎꯔꯝꯕ ꯌꯥꯏ, ꯈꯪꯗ꯭ꯔꯦ, ꯑꯀꯨꯞꯄ ꯀꯣ꯫ ꯑꯗꯨ ꯑꯗꯨꯃꯥꯏꯅ ꯇꯧꯖꯈ꯭ꯔꯕ ꯇꯨꯡꯁꯤꯗ ꯄꯥꯕꯨꯡ ꯑꯩꯈꯣꯏꯁꯦ ꯅꯨꯃꯤꯠꯇꯨꯃꯛꯇꯗꯁꯨ ꯑꯩꯈꯣꯏ ꯂꯩꯔꯤꯕ ꯁꯥꯇ꯭ꯔꯁꯤꯡꯁꯦ, ꯃꯔꯨꯑꯣꯏꯅ ꯑꯩꯈꯣꯏ ꯖꯦꯅꯤꯝꯁ ꯈꯛꯇ ꯅꯠꯇꯅ ꯑꯩꯈꯣꯏ ꯆꯨꯔꯆꯥꯟꯄꯨꯔꯒꯤ ꯑꯅꯧꯕ ꯂꯤꯡꯈꯠꯈꯤꯕꯗ ꯌꯥꯎꯕ ꯃꯣꯏ ꯁꯥꯇ꯭ꯔꯁꯨ ꯌꯥꯎꯖꯩ꯫ ꯃꯣꯏꯗꯩꯁꯨ ꯀꯟꯇ꯭ꯔꯤꯕ꯭ꯌꯨꯁꯟ ꯈꯔ ꯑꯩꯈꯣꯏ ꯂꯩꯔꯤꯕ ꯖꯦꯅꯤꯝꯁꯀꯤ ꯁꯥꯇ꯭ꯔꯁꯤꯡ ꯄꯨꯂꯞ ꯄꯨꯟꯁꯟꯅꯔꯀꯥꯟꯗ ꯑꯩꯈꯣꯏ ꯂꯩꯈꯤꯗꯕ ꯑꯩꯈꯣꯏꯒꯤ ꯏꯆꯜꯁꯤꯒ ꯏꯅꯥꯎꯁꯤꯒꯒꯤ ꯀꯔꯃꯗ ꯑꯣꯏꯔꯒꯁꯨ ꯅꯠꯇ꯭ꯔꯒꯅ ꯑꯩꯈꯣꯏ ꯈꯤꯇꯪ ꯉꯝꯖꯕ ꯈꯤꯇꯪ ꯑꯣꯏꯔꯒꯁꯨ ꯂꯩꯔꯤꯕ ꯑꯩꯈꯣꯏꯒꯤ ꯂꯩꯖꯔꯤꯕ ꯖꯦꯅꯤꯝꯁꯀꯤ ꯑꯃꯁꯨꯡ ꯆꯨꯔꯆꯥꯟꯄꯨꯔꯒꯤ ꯁꯥꯇ꯭ꯔꯁꯤꯡꯁꯤꯅ ꯈꯤꯇꯪ ꯑꯣꯏꯔꯒꯁꯨ ꯃꯇꯦꯡ ꯇꯧꯁꯤ ꯍꯥꯏꯕ ꯑꯩꯈꯣꯏꯒꯤ ꯔꯤꯖꯣꯂꯨꯁꯟ ꯑꯃꯈꯛ ꯇꯥꯕ꯫ ꯍꯣꯏ, ꯍꯣꯏ꯫ ꯑꯗꯨꯒꯤ ꯃꯇꯨꯡ ꯏꯟꯅ ꯑꯩꯈꯣꯏ ꯉꯁꯤꯁꯦ ꯃꯌꯥꯝ ꯀ꯭ꯂꯥꯁ ꯀꯩꯀꯥ ꯍꯦꯛ ꯀꯥꯏꯊꯣꯛꯅꯔꯀꯥꯟꯗ ꯑꯩꯈꯣꯏ ꯎꯅꯕ ꯂꯥꯛꯆꯕꯅꯤ꯫ ꯑꯩꯈꯣꯏ ꯏꯆꯜ ꯂꯤꯟꯊꯣꯏꯉꯝꯕꯤꯒꯤ ꯌꯨꯝꯗꯁꯨ ꯌꯧꯖꯔꯨꯔꯦ꯫ ꯑꯗꯣ ꯄꯥꯕꯨꯡꯒ ꯎꯅꯔꯒ ꯑꯩꯈꯣꯏ ꯋꯥꯔꯤ ꯋꯥꯇꯥꯏ ꯉꯥꯏꯍꯥꯛ ꯇꯧꯔꯒ ꯑꯩꯈꯣꯏ ꯉꯝꯖꯕ ꯈꯤꯇꯪ ꯑꯩꯈꯣꯏ ꯏꯆꯟꯒꯤ ꯃꯐꯝꯗ ꯀꯠꯆꯔꯝꯃꯤ꯫ ꯑꯗꯣ ꯍꯧꯖꯤꯛꯁꯨ ꯑꯩꯈꯣꯏ ꯏꯅꯥꯎꯒꯤꯁꯨ ꯈꯤꯇꯪ ꯑꯩꯈꯣꯏ ꯉꯝꯖꯕ ꯑꯩꯈꯣꯏ ꯂꯩꯔꯤꯕ ꯃꯌꯥꯝꯁꯤꯅ ꯂꯩꯕ ꯂꯩꯇꯕ ꯑꯩꯈꯣꯏ ꯁꯥꯇ꯭ꯔꯁꯤꯡ ꯑꯔꯩꯕꯁꯤꯡꯗꯒꯤ ꯍꯥꯏꯇꯥꯔꯦ, ꯍꯣꯏ, ꯍꯣꯏ꯫ ꯉꯝꯖꯕ ꯈꯔ ꯈꯤꯇꯪ ꯑꯩꯈꯣꯏ ꯀꯟꯇ꯭ꯔꯤꯕ꯭ꯌꯨꯠ ꯇꯧꯖꯔꯒ ꯑꯩꯈꯣꯏ ꯄꯥꯕꯨꯡꯒꯤ ꯅꯥꯛꯇ ꯑꯩꯈꯣꯏ ꯏꯅꯥꯎꯒꯤ ꯃꯤꯡꯗ ꯈꯤꯇꯪ ꯀꯠꯆꯒꯦ ꯍꯥꯏꯕꯒꯤ ꯂꯥꯛꯆꯕꯅꯤ꯫ ꯑꯗꯣ ꯄꯥꯕꯨꯡ, ꯑꯩꯈꯣꯏ ꯂꯩꯕ ꯂꯩꯇꯕ ꯌꯥꯝꯕ ꯌꯥꯝꯗꯕꯒꯤ ꯀꯩꯅꯣꯗꯤ ꯅꯠꯆꯗ꯭ꯔꯦ ꯁꯦꯡꯅ꯫ ꯑꯗꯣ ꯑꯩꯈꯣꯏ ꯃꯃꯥꯡꯗꯁꯨ ꯑꯩꯈꯣꯏ ꯏꯟꯚꯣꯜꯚ ꯇꯧꯕꯁꯨ ꯁꯦꯡꯅ ꯉꯝꯃꯝꯗꯦ꯫ ꯑꯩꯈꯣꯏ ꯏꯔꯥꯡ ꯂꯩꯕ ꯈꯣꯠꯄꯁꯤ ꯑꯩꯈꯣꯏ ꯃꯌꯥꯝꯅꯁꯨ ꯈꯟꯕꯤꯔꯝꯕꯁꯨ ꯌꯥꯏ꯫ ꯍꯥꯟꯅ ꯑꯩꯈꯣꯏ ꯍꯣꯏ ꯌꯥꯎ ꯉꯝꯈꯤꯗ꯭ꯔꯤꯁꯦ ꯁꯦꯡꯅ ꯑꯩꯈꯣꯏ ꯄꯨꯡ ꯌꯥꯝ ꯊꯦꯡ, ꯑꯩꯈꯣꯏꯒꯤ ꯀ꯭ꯂꯥꯁꯀꯤ ꯇꯥꯏꯃꯤꯡꯒꯨꯝꯕꯁꯤ ꯌꯥꯝ ꯆꯤꯜꯂꯤ꯫ ꯑꯃꯔꯣꯝꯗ ꯑꯩꯈꯣꯏ ꯗ꯭ꯌꯨꯇꯤ ꯆꯠꯄ ꯈꯣꯠꯄ ꯌꯥꯝ ꯂꯩꯕꯒ ꯑꯇꯩ ꯈꯦꯠꯅꯩ꯫ ꯃꯇꯝꯁꯤ ꯌꯥꯝꯅ ꯑꯩꯈꯣꯏꯗ ꯋꯥꯕꯁꯨ ꯑꯣꯏ꯫ ꯑꯗꯒꯤ ꯑꯩꯈꯣꯏꯅ ꯁꯨꯃꯥꯏꯅ ꯈꯨꯗꯣꯛꯃꯛ ꯇꯧꯕꯁꯨ ꯉꯝꯖꯗꯕ ꯑꯃꯈꯛꯁꯨ ꯑꯣꯏꯔꯝꯃꯤ꯫ ꯑꯗꯩ ꯁꯨꯄꯔꯚꯤꯖꯟꯁꯨ ꯌꯥꯝ ꯂꯨꯕ꯫ ꯌꯥꯝ ꯂꯩ꯫ ꯑꯗꯒꯤ ꯃꯌꯥꯝꯁꯤ ꯂꯩꯕꯅꯤꯅ ꯐꯥꯖꯤꯜꯂꯒ ꯂꯩꯕꯁꯦ꯫ ꯑꯗꯨꯕꯨ ꯍꯟꯗꯛꯀꯤ ꯃꯇꯥꯡꯁꯤꯗꯩꯗ ꯑꯩꯈꯣꯏ ꯏꯆꯟꯒ ꯑꯩꯈꯣꯏ ꯏꯅꯥꯎꯁꯤꯒꯅ ꯑꯩꯈꯣꯏꯒꯤ ꯂꯝꯖꯤꯡ ꯃꯩꯔꯥ ꯑꯃꯈꯛ ꯑꯣꯏꯕꯤꯔꯝꯃꯤ ꯍꯥꯏꯇꯥꯔꯦ꯫ ꯃꯁꯤꯅ ꯃꯔꯝ ꯑꯣꯏꯔꯀꯥꯟꯗ ꯂꯩꯔꯤꯕ ꯁꯦꯛꯁꯟ ꯈꯨꯗꯤꯡꯃꯛꯁꯤꯗ ꯁꯨꯃꯥꯏꯅ ꯁꯤꯒꯤ ꯁ꯭ꯇꯦꯖꯁꯤ ꯌꯧꯔ ꯐꯥꯎꯕꯗ ꯑꯩꯈꯣꯏ ꯇꯨꯃꯤꯟꯅ ꯂꯩꯁꯟꯕꯗꯤ ꯌꯥꯔꯣꯏꯅ, ꯁꯥꯇ꯭ꯔꯁꯤꯡ ꯐꯥꯎꯕ ꯁꯨꯃꯥꯏꯅ ꯇꯧꯔꯛ ꯇꯥꯔꯒꯗꯤ ꯍꯥꯏꯕ ꯑꯗꯨꯒꯤ ꯋꯥꯈꯜꯂꯣꯟꯗꯨꯅꯤ ꯄꯥꯕꯨꯡ ꯑꯩꯈꯣꯏꯅ ꯁꯦꯡꯅ ꯐꯥꯎꯖꯔꯤꯁꯦ꯫ ꯑꯗꯨꯅ ꯂꯩꯔꯤꯕ ꯃꯌꯥꯝꯁꯦ ꯑꯩꯈꯣꯏ ꯁꯥꯇ꯭ꯔꯅꯤ, ꯗꯣꯛꯇꯔ ꯇꯝꯖꯩ ꯍꯥꯏꯕꯒꯤ ꯋꯥꯅꯤ, ꯁꯥꯇ꯭ꯔꯅꯤ꯫ ꯆꯞ ꯃꯥꯟꯅꯩ꯫ ꯁꯥꯇ꯭ꯔ ꯑꯃꯅ ꯁꯥꯇ꯭ꯔ ꯑꯃ, ꯁꯣꯁꯥꯏꯇꯤꯁꯤꯒꯤꯗꯃꯛꯇ ꯁꯥꯇ꯭ꯔ ꯑꯃ ꯂꯣꯁ ꯑꯣꯏꯔꯛꯄ ꯍꯥꯏꯁꯤ ꯑꯩꯈꯣꯏ ꯁꯥꯇ꯭ꯔꯁꯤꯡꯒꯤ, ꯁꯥꯇ꯭ꯔꯒꯤ ꯑꯣꯏꯕ ꯃꯥꯒꯤ ꯀꯩꯅꯣꯁꯦ ꯃꯣꯏ ꯌꯥꯝ ꯖꯦꯅꯦꯔꯦꯁꯟ ꯑꯁꯤ ꯃꯥꯡꯖꯕ꯫ ꯃꯨꯠꯈ꯭ꯔꯗꯧꯅꯦꯕ꯫ ꯍꯣꯏ, ꯃꯣꯏ ꯑꯅꯤꯒꯤ ꯖꯦꯅꯦꯔꯦꯁꯟ ꯃꯨꯠꯈ꯭ꯔꯗꯧꯅꯦꯕ꯫ ꯁꯨꯝꯕ ꯃꯥꯡꯖꯕꯁꯦ ꯁꯦꯡꯅ ꯈꯜꯂꯨꯔꯒ ꯑꯩꯈꯣꯏ ꯅꯨꯡꯉꯥꯏꯇꯕ ꯄꯦꯟꯗꯕꯗꯨꯅꯤ ꯑꯩꯈꯣꯏ ꯐꯥꯎꯖꯔꯤꯁꯦ꯫ ꯑꯗꯨꯅ ꯁꯤ ꯃꯌꯥꯝꯁꯤꯒꯤ ꯄꯨꯟꯁꯤꯟꯖꯔꯀꯥꯟꯗ ꯑꯩꯈꯣꯏ ꯉꯝꯖꯕ ꯈꯤꯇꯪꯗꯤ ꯇꯧꯁꯤ꯫ ꯑꯗꯨꯒ ꯏꯔꯥꯡꯁꯤ ꯑꯩꯈꯣꯏꯒꯤ ꯏꯆꯟꯒ ꯏꯅꯥꯎꯒꯁꯤꯅ ꯂꯝꯖꯤꯡ ꯃꯩꯔꯥ ꯑꯃ ꯑꯣꯏꯕꯤꯔꯒ ꯑꯩꯈꯣꯏ ꯂꯩꯔꯤꯕ ꯏꯔꯥꯡ ꯃꯅꯤꯄꯨꯔꯒꯤ ꯑꯣꯏꯔꯤꯕ ꯁꯤꯆꯨꯋꯦꯁꯟꯁꯤꯁꯨ ꯌꯥꯝꯅ ꯑꯅꯧꯕ ꯋꯦꯕ ꯑꯃꯈꯛ ꯁꯥꯒꯠꯄꯤꯔꯛꯄꯁꯤ, ꯁꯤꯅ ꯃꯔꯝ ꯑꯣꯏꯔꯀꯥꯟꯗꯀꯣ ꯃꯅꯤꯄꯨꯔꯒꯤ ꯁꯥꯟꯇꯤ ꯄꯨꯔꯛꯄ, ꯑꯩꯈꯣꯏꯒꯤ ꯁꯣꯂꯨꯁꯟ ꯑꯃꯈꯛ ꯐꯪꯗꯅ ꯃꯌꯥꯝꯁꯤ ꯁꯦꯛꯁꯟ ꯈꯨꯗꯤꯡꯃꯛꯁꯤ ꯏꯟꯚꯣꯜꯕ ꯇꯧꯃꯤꯟꯅꯔꯦ ꯍꯥꯏꯔꯒ ꯃꯌꯥꯝꯁꯤꯅ ꯍꯥꯏꯇꯥꯔꯦ, ꯑꯩꯈꯣꯏ ꯏꯆꯟꯒ ꯏꯅꯥꯎꯒꯁꯤꯅ ꯂꯝꯖꯤꯡ ꯃꯩꯔꯥ ꯑꯣꯏꯕꯤꯁꯅꯨ ꯍꯥꯏꯕ ꯑꯗꯨꯒꯤ ꯋꯥꯈꯜꯂꯣꯟꯗꯨꯅꯤ ꯑꯩꯈꯣꯏꯅ ꯁꯦꯡꯅ ꯊꯝꯖꯔꯤꯁꯦ꯫ ꯄꯥꯕꯨꯡ ꯈꯣꯏꯗꯁꯨ ꯋꯥꯈꯜ ꯄꯤꯛꯊꯕꯤꯒꯅꯨ꯫ ꯑꯩꯈꯣꯏ ꯏꯆꯥ ꯃꯌꯥꯝ ꯂꯩꯔꯤ꯫ ꯑꯩꯈꯣꯏ ꯏꯆꯥ ꯃꯌꯥꯝꯁꯤꯅ ꯍꯦꯟꯅ ꯁꯦꯕꯥ ꯇꯧꯕꯁꯨ ꯑꯣꯏꯖꯔꯛꯀꯦ꯫ ꯑꯗꯨ ꯃꯌꯥꯝꯗ ꯏꯅꯥꯎꯒꯤꯁꯨ ꯑꯩꯈꯣꯏ ꯃꯇꯨꯡ ꯇꯥꯕꯗ ꯑꯩꯈꯣꯏ ꯉꯝꯕꯗ ꯀꯩ ꯀꯩ ꯂꯩꯒꯦ ꯍꯥꯏꯕ ꯃꯌꯥꯝ ꯑꯃꯁꯨ ꯑꯩꯈꯣꯏ ꯃꯇꯦꯡ ꯄꯥꯡꯕ ꯉꯝꯕꯁꯨ ꯑꯣꯏꯖꯒꯦ꯫ ꯑꯩꯈꯣꯏ ꯏꯆꯥꯁꯤꯡꯅꯁꯨ ꯑꯗꯨ ꯄꯥꯕꯨꯡꯗ ꯑꯗꯨꯒꯤ ꯃꯌꯥꯝꯗꯣ ꯑꯩꯈꯣꯏ ꯄꯥꯎꯗꯝꯕ ꯉꯥꯛꯇꯪ ꯑꯣꯏꯔꯁꯨ ꯇꯥꯟꯖꯥ ꯂꯧꯖꯔꯒ ꯑꯩꯈꯣꯏꯒꯤ ꯅꯨꯡꯉꯥꯏꯇꯕ ꯄꯦꯟꯗꯕ, ꯑꯩꯈꯣꯏꯒꯤ ꯄꯥꯕꯨꯡ ꯈꯣꯏꯒꯤ ꯅꯨꯡꯉꯥꯏꯇꯕ ꯃꯌꯥꯝꯗꯣ ꯁꯔꯨꯛ ꯌꯥꯖꯕ ꯑꯃ ꯑꯣꯏꯅ ꯑꯗꯨꯃꯥꯏꯅ ꯇꯧꯒꯦ ꯂꯥꯛꯆꯕꯅꯤ꯫ ꯑꯁꯦꯡꯕꯗꯤ ꯄꯥꯝꯖꯕꯗꯤ ꯁꯨꯝ ꯅꯨꯃꯤꯠ ꯈꯔꯅꯤ ꯑꯍꯥꯟꯕꯗꯗꯤ ꯊꯣꯏꯗꯣꯛ ꯆꯤꯡꯅꯔꯝꯗꯦ꯫ ꯏꯆꯥꯕꯨ ꯍꯜꯂꯛꯄꯅꯦꯕ ꯑꯍꯥꯟꯕꯗ ꯌꯥꯝ ꯄꯥꯝꯖꯔꯝꯃꯤꯁꯦ꯫ ꯍꯣꯏ, ꯍꯣꯏ꯫ ꯑꯗꯨꯕꯨ ꯍꯥꯏꯕꯗꯤ, ꯑꯗꯒꯤ ꯇꯥꯔꯤꯛ 25 ꯅꯠꯇ꯭ꯔꯥ? ꯑꯗꯨꯒꯤ 25ꯗꯅꯦ ꯑꯗꯨꯒꯤ ꯚꯤꯗꯤꯑꯣꯗꯨ ꯃꯣꯏ ꯏꯝꯄꯦꯛ TVꯅ ꯂꯥꯛꯑꯒ ꯑꯩꯉꯣꯟꯗ ꯍꯪꯉꯦ, "ꯁꯤ ꯆꯨꯝꯕ꯭ꯔꯥ?" ꯑꯉꯥꯡꯗ ꯍꯥꯟꯅ ꯌꯦꯡꯍꯜꯂꯦ꯫ "ꯑꯁ, ꯁꯤꯗꯤ ꯐꯨꯔꯤꯠꯇꯤ ꯆꯨꯝꯃꯦꯅ, ꯍꯥꯟꯅ ꯂꯤꯠꯈꯤꯕ ꯐꯨꯔꯤꯠꯇꯣ" ꯍꯥꯏꯅ꯫ ꯑꯗꯨꯅ ꯀꯔꯤ ꯍꯥꯏꯔꯨꯅꯤ, ꯑꯍꯥꯟꯕ ꯄꯦꯖ ꯐꯥꯛꯇꯣꯛꯄꯗꯤ ꯈꯔ ꯅꯨꯡꯉꯥꯏꯔꯦ, ꯑꯗꯨ ꯁꯦꯀꯦꯟ ꯄꯦꯖꯗꯨ ꯌꯦꯡꯕꯗꯗꯤ ꯍꯥꯏꯐꯝ ꯈꯪꯗ꯭ꯔꯦ꯫ ꯑꯗꯨꯃꯥꯏꯅ ꯇꯧꯅ ꯀꯟꯐꯥꯔꯝ ꯇꯧꯔꯦ ꯍꯥꯏꯅ ꯇꯧꯔꯦ ꯍꯥꯏꯕ ꯇꯥꯔꯦꯅꯦ꯫ ꯑꯗꯨꯃꯥꯏꯅ ꯌꯥꯝ ꯇꯧꯕꯗꯒꯤ ꯌꯥꯝ ꯅꯨꯡꯉꯥꯏꯇꯕ ꯃꯤꯀꯨꯞ ꯑꯃꯁꯨ ꯑꯣꯏ꯫ ꯄꯥꯕꯨꯡ ꯈꯣꯏꯗ, ꯑꯩꯈꯣꯏꯗ ꯐꯥꯎꯕ ꯅꯨꯡꯉꯥꯏꯇꯕꯁꯤ ꯄꯥꯕꯨꯡ ꯈꯣꯏꯗꯗꯤ ꯑꯗꯨꯛꯀꯤ ꯃꯇꯤꯛ ꯐꯥꯎꯖꯔꯝꯒꯅꯤ꯫ ꯑꯉꯥꯡ ꯑꯃ, ꯃꯤ ꯑꯃꯒꯤ ꯄꯨꯟꯁꯤ ꯍꯥꯏꯁꯦ ꯌꯦꯡꯉꯨ, ꯄꯤꯁꯛ ꯄꯤꯛꯏꯉꯩꯗ ꯁꯣꯝ ꯊꯪꯕ ꯐꯣꯇꯣ ꯁꯤꯁꯨꯗ ꯊꯤꯜꯂꯤꯅ ꯁꯤ ꯑꯩ ꯅꯤꯡꯁꯤꯡꯉꯦꯕꯀꯣ꯫ ꯍꯣꯏ꯫ ꯑꯉꯥꯡ ꯃꯆꯥ ꯑꯃ ꯑꯣꯏꯔꯦ ꯅꯤꯡꯁꯤꯡꯉꯤ, ꯑꯗꯒꯤ ꯂꯩꯁꯥꯕꯤ ꯃꯆꯥ ꯑꯃ ꯑꯣꯏꯔꯦ ꯅꯤꯡꯁꯤꯡꯉꯤ ꯋꯥꯔꯤꯕꯨꯀꯣ꯫ ꯍꯣꯏ꯫ ꯑꯗꯒꯤ ꯂꯝꯖꯥꯎꯁꯦ ꯆꯠꯄꯗ ꯏꯆꯥꯒꯤ ꯃꯣꯇꯣꯔ ꯕꯥꯏꯛ ꯃꯆꯨꯗꯨ ꯃꯥꯟꯕ ꯑꯃ ꯊꯦꯡꯅꯔꯦ꯫ "ꯑꯦ, ꯁꯤꯕꯨ ꯑꯩ ꯏꯆꯥꯒꯤ ꯒꯥꯔꯤꯗꯨꯔꯥ?" ꯍꯥꯏꯅ ꯈꯜꯂꯦꯕ꯫ ꯍꯣꯏ, ꯆꯨꯝꯃꯤ, ꯄꯥꯕꯨꯡ꯫ ꯑꯗꯒꯤ ꯍꯧꯖꯤꯛ ꯂꯩꯃꯤꯟꯅꯔꯤꯉꯩꯗꯗꯤ ꯊꯥꯎ ꯍꯥꯞꯄꯕꯨꯗ ꯀꯣꯏ ꯆꯠꯀꯅꯤ ꯍꯥꯏꯅ, "ꯑꯦ, ꯂꯨꯄꯥ 100ꯁꯤ ꯍꯦꯟꯅ ꯍꯥꯞꯄꯅꯨ ꯊꯥꯎ" ꯍꯥꯏꯕꯒꯤ ꯋꯥꯔꯤꯕꯨ ꯂꯨꯄꯥ 100ꯅ ꯂꯤꯇꯔ ꯑꯃ ꯐꯪꯄꯣꯠꯇꯦ ꯍꯧꯖꯤꯛ꯫ ꯍꯣꯏ, ꯆꯨꯝꯃꯤ꯫ ꯑꯗꯨ ꯃꯥꯅ ꯂꯩꯖꯔꯤ ꯀꯥꯟꯗꯗꯤ ꯆꯥꯝꯅ, "ꯅꯣꯡ ꯐꯥꯗꯣꯛ ꯆꯠꯂꯁꯨ ꯁꯥꯇ꯭ꯔ ꯑꯣꯏꯅ ꯑꯩꯅ ꯀꯣꯏꯊꯣꯛꯀꯅꯤ" ꯍꯥꯏꯅ ꯑꯩꯈꯣꯏꯅ ꯊꯥꯎ ꯑꯁꯨ ꯌꯥꯝ ꯍꯥꯞꯍꯟꯄꯣꯠꯇꯦꯕ꯫ ꯍꯣꯏ꯫ ꯑꯗꯨ ꯌꯦꯡꯉꯨ, ꯃꯥꯒꯤ ꯒꯥꯔꯤ ꯑꯃꯗꯤ ꯂꯩ, ꯆꯍꯤ ꯑꯃꯒꯨꯝ ꯐꯥꯔꯦ, ꯀꯩꯁꯨ ꯀꯥ ꯍꯦꯟꯅꯁꯨ ꯊꯧꯕ ꯅꯠꯇꯦꯕ꯫ ꯑꯗꯩ ꯅꯨꯄꯤ ꯃꯆꯥꯁꯤ ꯈꯪꯅꯩ ꯍꯥꯏꯕꯁꯨ ꯑꯩꯈꯣꯏ ꯈꯪꯗꯦ, ꯈꯪꯅꯕꯁꯨ ꯀꯨꯏꯗꯦ, ꯅꯣꯡ ꯐꯥꯗꯣꯛ ꯈꯤꯇꯪ ꯆꯠꯄꯗ ꯃꯣꯏꯅ ꯑꯗꯨꯒꯤ ꯁꯔꯨꯛꯇ ꯈꯤꯇꯪ ꯌꯧꯁꯟꯕꯗ ꯃꯣꯏꯗꯤ ꯇ꯭ꯔꯦꯟ ꯇꯧꯔ ꯂꯩꯔꯕꯅꯤꯅ ꯃꯣꯏꯅ ꯐꯥꯈꯤꯕ ꯁꯣꯏꯅ ꯎꯃꯥꯏꯕꯤ ꯈꯨꯕꯥꯗ ꯐꯥꯈꯤꯕ ꯑꯣꯏꯅꯦꯕ꯫ ꯃꯥꯅꯦ, ꯃꯥꯅꯦ꯫ ꯑꯗꯒꯤ ꯐꯔꯦ, ꯐꯥꯔꯦꯀꯣ, ꯃꯣꯏꯗꯤ ꯃꯤꯑꯣꯏꯕꯅꯤ, ꯐꯤꯜꯗ ꯀꯥꯞꯅꯕꯗ ꯁꯤꯕ, ꯑꯩꯈꯣꯏꯒꯤ ꯅꯦꯚꯤꯒꯤ ꯑꯣꯏꯅ ꯂꯩꯇ꯭ꯔꯦꯀꯣ, ꯃꯈꯣꯏꯕꯨ ꯀꯩꯅꯣ ꯑꯃ ꯍꯥꯏꯖꯒꯦ, ꯃꯈꯣꯏꯒꯤꯗꯤ, ꯃꯈꯣꯏꯕꯨ ꯃꯤꯔꯥꯏꯕ ꯅꯠꯇꯦ, ꯃꯣꯏꯗꯤ ꯋꯥꯔ ꯐꯤꯜꯗ ꯇꯧꯅꯕꯅꯦꯕ꯫ ꯋꯥꯔꯤꯀꯣ꯫ ꯋꯥꯔ ꯐꯤꯜꯗ ꯍꯥꯠꯅꯕꯗꯨꯗꯤ ꯑꯃꯔꯣꯝꯗ ꯗꯣꯁ ꯂꯩꯇꯦ ꯍꯥꯏꯅꯁꯦꯕ꯫ ꯌꯥꯝ ꯆꯨꯝꯃꯦ꯫ ꯃꯣꯏꯗꯤ ꯏꯆꯝ ꯆꯝꯃ, ꯀꯩꯅꯣꯗ ꯑꯌꯥꯝꯕ ꯂꯩꯕꯅꯤ, ꯕꯣꯔꯗꯤꯡꯗ ꯑꯌꯥꯝꯕ ꯂꯩꯕꯅꯤ, ꯃꯣꯏ ꯑꯦꯠꯃꯣꯁꯐꯤꯌꯔꯁꯨ ꯀꯌꯥ ꯈꯪꯕ ꯅꯠꯇꯦ꯫ ꯍꯣꯏ꯫ ꯑꯗꯨꯅ ꯅꯨꯄꯤ ꯃꯆꯥꯁꯤꯁꯨ ꯄꯪꯈ꯭ꯔꯕꯅꯤ꯫ ꯅꯨꯄꯤ ꯃꯆꯥꯁꯤ ꯃꯃꯥ ꯃꯄꯥꯒꯤ ꯆꯠꯂꯝꯃꯣꯏ, ꯂꯝꯕꯤꯁꯨ ꯉꯥꯏꯍꯥꯛꯇꯪ ꯃꯣꯏ ꯈꯤꯇꯪ ꯍꯥꯏꯖꯤꯜꯂꯨꯕ ꯈꯣꯠꯄ ꯑꯣꯏꯅꯤ, ꯒꯥꯔꯤꯅ ꯌꯥꯡꯕꯅꯤꯅ꯫ ꯑꯗꯨꯅꯦ ꯃꯣꯏ ꯃꯃꯥꯟꯅꯕ ꯃꯁꯦꯟꯒꯨꯝꯕꯅꯤ ꯊꯥꯗꯣꯛꯄꯤꯔꯛꯄ ꯌꯥꯏꯕ꯫ ꯃꯥꯅꯤ꯫ ꯅꯣꯡꯃ ꯏꯆꯥꯅꯨꯄꯥꯗꯨꯕꯨ ꯊꯥꯗꯣꯛꯄꯤꯔꯗꯤ, "ꯑꯦ, ꯅꯣꯏ ꯑꯩ ꯈꯪꯕ꯭ꯔꯥ ꯌꯦꯡꯉꯣ", ꯅꯣꯡꯃ ꯊꯦꯡꯅꯀꯥꯟꯗ ꯃꯤꯑꯣꯏꯕꯅꯤ, ꯃꯣꯏ ꯃꯇꯦꯡ ꯄꯥꯡꯕꯁꯨ ꯌꯥꯏꯕ ꯏꯆꯥꯅꯨꯄꯥꯅ, ꯅꯠꯇ꯭ꯔꯥ? ꯊꯥꯗꯣꯛꯄꯤꯔꯗꯤ꯫ ꯃꯥꯅꯤ꯫ ꯑꯗꯨ ꯌꯦꯡꯒꯣꯟ ꯑꯝꯇ ꯐꯥꯖꯤꯜꯂ ꯊꯝꯕꯤꯔꯣ꯫ ꯅꯣꯡꯃꯒꯤ ꯏꯁꯤꯡ ꯒꯤꯂꯥꯁ ꯑꯃ ꯄꯤꯊꯛꯄꯤꯌꯣ꯫ ꯃꯣꯏꯒꯤ ꯋꯥꯔ ꯁꯤꯆꯨꯋꯦꯁꯟ ꯌꯦꯡꯉ ꯊꯥꯗꯣꯛꯄꯤꯔꯛꯄꯁꯨ ꯃꯌꯥꯏꯅ꯫ ꯃꯣꯏꯒꯤ ꯃꯤꯅꯨꯡꯁꯤꯁꯤ꯫ ꯑꯗꯨꯒꯤ ꯋꯥꯈꯜꯂꯣꯟꯁꯦ ꯁꯦꯡꯅ ꯃꯥꯡꯈꯤꯕꯁꯨ ꯃꯥꯡꯈꯤꯕꯖꯥꯠꯅꯤ꯫ ꯑꯗꯣ ꯑꯩꯈꯣꯏꯅ ꯑꯇꯣꯞꯄ ꯃꯃꯥꯡꯗ ꯋꯥꯔꯗ ꯀꯩꯗ ꯑꯩꯈꯣꯏ ꯀꯥꯞꯅꯕꯗ ꯂꯩꯇꯕ ꯑꯩꯈꯣꯏ ꯃꯌꯥꯝ ꯌꯥꯎꯏ, ꯑꯁꯣꯛ ꯑꯄꯟ ꯃꯌꯥꯝ ꯂꯩ꯫ ꯑꯗꯣ ꯑꯩꯈꯣꯏꯒꯤ ꯍꯧꯔꯛꯏꯕ ꯏꯔꯥꯡꯁꯦ ꯊꯥ 5 ꯆꯨꯞꯅ ꯑꯩꯈꯣꯏꯁꯦ ꯃꯌꯥꯝꯒꯤ ꯃꯇꯦꯡꯁꯦ ꯄꯥꯡꯉꯒ ꯂꯥꯛꯆꯕꯅꯦꯕ ꯁꯦꯡꯅ꯫ ꯑꯗꯨꯕꯨ ꯏꯆꯝ ꯆꯝꯖꯕ ꯋꯥꯔ ꯁꯨꯡꯌꯥꯎ ꯌꯥꯎꯖꯗꯕ ꯁꯥꯇ꯭ꯔ ꯑꯃ ꯐꯥꯎꯗ ꯑꯗꯨꯒꯨꯝꯕꯒꯤ ꯌꯥꯝ ꯃꯤꯅꯨꯡꯁꯤ ꯂꯩꯇꯕ ꯍꯥꯏꯇꯥꯔꯦꯀꯣ, ꯁꯦꯡꯅ ꯑꯗꯨꯃꯛ ꯇꯧꯔꯛꯄꯁꯦ ꯑꯩꯈꯣꯏꯗꯤ ꯊꯥꯗꯣꯛꯄꯤ, ꯍꯅꯨꯕ ꯈꯔ ꯈꯔ ꯉꯥꯎꯔꯤ ꯇꯧꯏ ꯍꯥꯏꯕꯗꯨꯁꯨ ꯊꯥꯗꯣꯛꯄꯤꯈꯤ꯫ ꯑꯗꯩ ꯁꯥꯇ꯭ꯔ, ꯃꯦꯗꯤꯀꯦꯜ ꯁꯥꯇ꯭ꯔ ꯀꯌꯥꯅ ꯊꯥꯗꯣꯛꯄꯤ ꯍꯥꯏꯔꯤ꯫ ꯑꯩꯈꯣꯏꯅ ꯃꯇꯦꯡ ꯌꯥꯝ ꯄꯥꯡꯉꯒ ꯑꯩꯈꯣꯏ ꯂꯩꯖꯕ ꯑꯩꯈꯣꯏꯒꯤ ꯑꯦꯄ꯭ꯔꯣꯟ ꯑꯗꯒꯤ ꯑꯩꯈꯣꯏ ꯁ꯭ꯇꯦꯊꯣꯁꯀꯣꯞ ꯃꯌꯥꯝꯁꯦ ꯄꯤꯔꯒ ꯊꯥꯗꯣꯛꯍꯟꯕꯤꯔꯤꯅꯦ ꯍꯥꯏꯇꯥꯔꯦꯀꯣ꯫ ꯑꯗꯨꯝꯕꯒꯤ ꯃꯣꯏꯅ ꯇꯧꯔꯤꯁꯤꯅ ꯑꯩꯈꯣꯏꯅ ꯊꯥꯗꯣꯛꯄꯤꯔꯒ ꯃꯗꯨꯒꯤ ꯑꯐꯕ ꯐꯣꯟ ꯄꯨꯔꯛꯈ꯭ꯔꯒ ꯍꯦꯟꯅ ꯎꯁꯤꯠꯇꯕ ꯑꯃ ꯄꯣꯛꯄꯒꯤ ꯃꯑꯣꯡꯗ ꯂꯩꯔꯦ꯫ ꯑꯩꯈꯣꯏꯅ ꯄꯨꯛꯆꯦꯜ ꯆꯥꯎꯊꯣꯛꯈꯤꯕꯗꯨꯒꯤ ꯃꯃꯜꯒꯤ ꯃꯍꯨꯠꯇ ꯑꯩꯈꯣꯏꯒꯤ ꯏꯆꯥꯁꯤꯡ ꯑꯣꯟꯅꯕꯔꯣꯝꯗ ꯂꯥꯛꯈ꯭ꯔꯦꯕ꯫ ꯍꯥꯠꯂꯛꯄꯁꯤꯅꯦꯕ ꯑꯩꯈꯣꯏꯅ ꯌꯥꯝ ꯄꯦꯟꯈꯤꯗ꯭ꯔꯤꯁꯦ꯫ ꯑꯩꯈꯣꯏꯅ ꯃꯇꯦꯡ ꯇꯧꯔꯒ ꯑꯣꯟꯅꯕꯔꯣꯝꯗ ꯂꯥꯛꯈ꯭ꯔꯦ ꯃꯣꯏ꯫ ꯃꯤꯅꯨꯡꯁꯤꯗꯨ ꯑꯣꯟꯅꯕꯔꯣꯝꯗ꯫ ꯍꯣꯏ, ꯑꯗꯨꯃꯛꯅꯤ ꯑꯩꯈꯣꯏꯅ ꯄꯦꯟꯗꯕ ꯐꯥꯎꯖꯈꯤꯕꯁꯦ ꯃꯤꯀꯨꯞꯇꯨꯗ꯫ ꯑꯗꯣ ꯊꯋꯥꯏꯁꯦ ꯌꯥꯝ ꯅꯨꯡꯉꯥꯏꯇꯦ꯫ ꯅꯨꯡꯉꯥꯏꯇꯕꯗꯤ ꯃꯌꯥꯝ ꯑꯉꯥꯡ ꯑꯃ ꯍꯥꯏꯁꯤ, ꯈꯨꯗꯝ ꯑꯣꯏꯅ ꯑꯉꯥꯡ ꯑꯃ ꯁꯦꯝꯕ ꯍꯥꯏꯁꯦ ꯅꯨꯃꯤꯠ ꯆꯨꯞꯄ ꯃꯥꯒꯤ ꯍꯣꯝ ꯇ꯭ꯌꯨꯁꯟꯒ ꯊꯝꯗꯅ ꯑꯗꯨꯝ ꯁꯦꯟꯅꯗꯅ ꯁꯦꯝꯃꯤꯅꯦꯕ꯫ ꯃꯤ ꯈꯨꯗꯤꯡꯃꯛ ꯃꯥ ꯃꯥꯒꯤ ꯑꯁꯥ ꯇꯧꯅꯤꯡꯉꯤ꯫ ꯑꯉꯥꯡ ꯑꯃ ꯊꯥꯗꯕꯗ ꯄꯩꯁꯥ ꯀꯌꯥ ꯆꯪꯉꯤ, ꯄꯩꯁꯥꯒꯤ ꯋꯥ ꯅꯠꯇꯕ꯫ ꯑꯗꯨꯃꯥꯏꯅ ꯍꯣꯠꯅꯖꯔꯤꯅꯦ ꯏꯆꯥꯁꯦ꯫ ꯑꯗꯨ ꯌꯦꯡꯉꯣ, ꯃꯣꯏꯅ ꯉꯥꯏꯍꯥꯛ ꯑꯔꯨꯕ ꯊꯕꯛꯁꯨ ꯅꯠꯇꯦ, ꯉꯥꯏꯍꯥꯛꯇꯪ ꯈꯤꯇꯪ ꯆꯪꯁꯤꯜꯂꯨꯕꯗ ꯃꯤ ꯑꯃ ꯄꯨꯟꯁꯤꯕꯨ ꯍꯦꯛꯇ ꯍꯥꯠꯇꯣꯛꯀꯅꯦꯅ ꯍꯥꯠꯇꯣꯛꯏꯕ ꯃꯣꯏ ꯊꯃꯣꯏ ꯑꯁꯤꯕꯨ ꯑꯉꯛꯄꯅꯤ꯫ ꯃꯣꯏꯁꯤ ꯈꯪꯗꯦ ꯀꯔꯤ ꯍꯥꯏꯗꯣꯏꯅꯣ꯫ ꯄꯥꯕꯨꯡ, ꯌꯥꯝ ꯅꯨꯡꯉꯥꯏꯇꯕꯁꯨ ꯐꯤꯜ ꯇꯧꯕꯤꯔꯨꯔꯅꯨ, ꯍꯥꯏꯗꯤ ꯑꯩꯈꯣꯏ ꯄꯥꯕꯨꯡꯒꯤ ꯏꯆꯥꯁꯤꯡ ꯃꯌꯥꯝ ꯂꯩꯔꯤꯅ ꯈꯟꯕꯤꯌꯨ, ꯑꯩꯈꯣꯏꯁꯤ ꯄꯥꯕꯨꯡꯒꯤ ꯏꯆꯥꯒꯨꯝꯕꯅꯦ꯫ ꯍꯣꯏ, ꯍꯣꯏ, ꯍꯣꯏ꯫ ꯑꯗꯨꯅ ꯑꯩꯈꯣꯏ ꯁꯨꯝ ꯂꯥꯏꯕꯛꯇ ꯇꯝꯃꯝꯕ ꯍꯥꯏꯁꯤ ꯀꯅꯥꯝꯇꯅ ꯇꯝꯕꯗꯤ ꯉꯝꯗꯦ꯫ ꯑꯩꯈꯣꯏꯁꯨ ꯍꯧꯖꯤꯛ ꯂꯥꯛꯆꯔꯤꯁꯦ ꯍꯣꯔꯦꯟ ꯀꯩꯗꯧꯅꯤ ꯈꯪꯕ ꯅꯠꯇꯦ ꯁꯦꯡꯅ꯫ ꯑꯗꯒꯤ ꯌꯦꯡꯉꯨ, ꯃꯥꯅꯤ ꯆꯨꯝꯃꯦ꯫ ꯑꯗꯒꯤ ꯌꯦꯡꯉꯨ, ꯅꯨꯄꯤ ꯃꯆꯥꯗꯨꯕꯨ ꯍꯥꯠꯄ ꯉꯝꯃꯤꯁꯤ ꯃꯣꯏꯁꯤ ꯀꯔꯤ ꯊꯝꯃꯣꯏꯅꯣ? ꯑꯩꯈꯣꯏ ꯍꯧꯖꯤꯛ ꯃꯤ ꯑꯃ ꯍꯥꯠꯂꯣꯏꯗ, ꯑꯩꯈꯣꯏꯗꯤ ꯏꯃꯨꯡꯗ ꯌꯦꯟ ꯑꯃ ꯁꯦꯝꯃꯣ ꯍꯥꯏꯗꯤ ꯏꯟꯅꯔ ꯌꯦꯟꯗꯨ ꯆꯥꯗ꯭ꯔꯦꯕ, ꯍꯥꯠꯄꯤꯅꯕ ꯂꯩꯇꯅ꯫ ꯅꯠꯇ꯭ꯔꯅꯦ? ꯌꯥꯝ ꯆꯨꯝꯃꯦ꯫ ꯑꯗꯨ ꯄꯥꯕꯨꯡꯒꯤ ꯏꯆꯥꯁꯤ ꯍꯧꯖꯤꯛꯇꯤ ꯃꯌꯥꯝꯒꯤ ꯑꯣꯏꯔꯦ ꯍꯥꯏꯅ ꯂꯧꯕꯤꯔꯣ꯫ ꯑꯗꯨ ꯃꯌꯥꯝꯒꯤ ꯃꯍꯨꯠ ꯁꯤꯜꯂꯒ ꯃꯩꯔꯥ ꯑꯃ ꯑꯣꯏꯕꯤꯔꯒ ꯑꯩꯈꯣꯏ ꯍꯧꯖꯤꯛ ꯍꯧꯔꯛꯏꯕ ꯏꯔꯥꯡꯁꯦ ꯍꯥꯟꯅꯗꯒꯤ ꯍꯦꯟꯅ ꯑꯍꯣꯡꯕ ꯑꯃꯁꯨ ꯄꯨꯔꯛꯑꯦ ꯏꯔꯥꯡꯁꯤꯅ꯫ ꯑꯗꯣ ꯁꯤꯅ ꯃꯔꯝ ꯑꯣꯏꯔꯀꯥꯟꯗ ꯍꯦꯟꯅ ꯃꯥꯏ ꯄꯥꯛꯄ ꯑꯩꯈꯣꯏꯒꯤ ꯃꯅꯤꯄꯨꯔꯒꯤ ꯅꯤꯡꯇꯝꯕꯁꯨ ꯑꯣꯏꯍꯧꯔꯁꯅꯨ ꯍꯥꯏꯕꯒꯤ ꯋꯤꯁꯇꯨꯁꯨ ꯃꯌꯥꯝ ꯄꯨꯟꯅ ꯂꯥꯛꯏꯕ ꯃꯌꯥꯝꯁꯤꯒꯤ ꯏꯆꯥꯒꯤ ꯃꯔꯝꯗꯒꯤ ꯂꯩꯕꯥꯛꯁꯨ ꯌꯥꯝꯅ, ꯏꯆꯥꯅ ꯈꯤꯇꯪ ꯀꯩꯅꯣꯝꯇꯒꯤ ꯋꯥꯕ, ꯂꯩꯕꯥꯛꯁꯨ ꯋꯥꯕ ꯌꯥꯕ ꯋꯥꯔꯦ, ꯑꯗꯩ ꯁꯣꯛꯄ ꯄꯟꯕ ꯃꯌꯥꯝꯁꯤ, ꯁꯤꯁꯨ ꯊꯃꯣꯏ ꯀꯥꯏꯔꯦ꯫ ꯑꯗꯨ ꯃꯣꯏ ꯑꯁꯣꯛꯄꯁꯤꯡꯁꯨ ꯑꯩꯈꯣꯏ ꯈꯤꯇꯪ ꯎꯅꯖꯕꯒꯤ ꯇꯥꯟꯖꯥꯁꯨ ꯂꯧꯖꯒꯦ꯫ ꯑꯗꯨ ꯁꯥꯔ ꯎꯅꯕ, ꯏꯅꯥꯎꯁꯤꯡꯅ, ꯏꯆꯥꯁꯤꯡꯅ ꯎꯅꯕ ꯊꯣꯛꯑꯗꯤ ꯃꯄꯥꯅꯁꯨ ꯊꯨꯅ ꯐꯒꯠꯄꯤꯔꯣ꯫ ꯁꯣꯛꯄꯁꯤ ꯌꯥꯝ ꯅꯨꯡꯉꯥꯏꯇꯦ ꯍꯥꯏꯅ ꯍꯥꯏꯕꯤꯌꯨ ꯑꯩꯈꯣꯏꯅꯀꯣ꯫ ꯑꯗꯨ ꯑꯩꯈꯣꯏ ꯖꯦꯅꯤꯝꯁꯀꯤ ꯁꯥꯇ꯭ꯔꯁꯤꯡꯒꯤ ꯃꯥꯏꯀꯩꯗꯒꯤ ꯑꯩꯈꯣꯏ ꯄꯥꯕꯨꯡꯗ ꯈꯤꯇꯪ ꯑꯉꯝꯕ ꯈꯤꯇꯪ ꯇꯧꯖꯒꯦ꯫ ꯑꯗꯣ ꯍꯥꯏꯕꯤꯌꯨ꯫ ꯑꯩꯈꯣꯏ ꯉꯁꯤ ꯂꯥꯛꯆꯔꯤꯕ ꯑꯩꯈꯣꯏ ꯇꯤꯝꯁꯦ ꯖꯦꯅꯤꯝꯁꯇ ꯍꯧꯖꯤꯛ ꯍꯧꯖꯤꯛ MBBS ꯑꯃꯁꯨꯡ BDS ꯇꯝꯕ ꯑꯩꯈꯣꯏꯒꯤ UGꯒꯤ ꯁꯥꯇ꯭ꯔꯁꯤꯡ, ꯂꯣꯏꯅꯅ ꯑꯩꯈꯣꯏꯒꯤ ꯖꯦꯅꯤꯝꯁꯇ ꯍꯧꯖꯤꯛ ꯍꯧꯖꯤꯛ PG course ꯇꯧꯔꯤꯕ ꯑꯩꯈꯣꯏꯒꯤ ꯕ꯭ꯔꯗꯔꯁꯤꯡꯁꯨ ꯌꯥꯎꯖꯔꯤ꯫ ꯑꯩꯈꯣꯏ ꯖꯦꯅꯤꯝꯁꯀꯤ ꯁꯥꯇ꯭ꯔꯁꯤꯡ ꯑꯃꯗꯤ ꯑꯩꯈꯣꯏꯒꯤ ꯆꯨꯔꯆꯥꯟꯄꯨꯔꯒꯤ MBBS student ꯃꯌꯥꯝꯒ ꯑꯩꯈꯣꯏ ꯄꯨꯟꯁꯟꯅꯔꯕ ꯃꯇꯨꯡꯗ, ꯍꯧꯈꯤꯕ ꯁꯦꯞꯇꯦꯝꯕꯔꯒꯤ ꯇꯥꯡ 27ꯇ ꯁꯤꯠ ꯏꯟ ꯄ꯭ꯔꯣꯇꯦꯁ ꯑꯃ ꯑꯩꯈꯣꯏꯒꯤ ꯂꯩꯈꯤꯗ꯭ꯔꯕ ꯑꯩꯈꯣꯏꯒꯤ ꯏꯆꯟ ꯂꯤꯟꯊꯣꯏꯉꯝꯕꯤ ꯑꯃꯗꯤ ꯏꯅꯥꯎ ꯍꯦꯃꯟꯖꯤꯠꯀꯤ ꯃꯤꯍꯥꯠ ꯌꯥꯅꯤꯡꯗꯦ, ꯃꯈꯣꯏꯒꯤ ꯖꯁꯇꯤꯁ ꯄꯤꯕꯤꯌꯨ ꯍꯥꯏꯕ ꯑꯩꯈꯣꯏꯒꯤ ꯗꯤꯃꯥꯟ ꯀꯌꯥ ꯑꯃ ꯇꯧꯈ꯭ꯔꯕ ꯃꯇꯨꯡꯗ, ꯑꯩꯈꯣꯏ ꯉꯁꯤꯁꯦ ꯑꯩꯈꯣꯏꯒꯤ ꯂꯩꯈꯤꯗ꯭ꯔꯕ ꯑꯩꯈꯣꯏꯒꯤ ꯏꯆꯟꯅꯨꯄꯤ ꯂꯤꯟꯊꯣꯏꯉꯝꯕꯤꯒ ꯏꯅꯥꯎ ꯍꯦꯃꯟꯖꯤꯠꯀꯒꯤ ꯌꯨꯝꯗ ꯑꯩꯈꯣꯏꯒꯤ ꯀꯔꯃꯗ ꯅꯠꯇ꯭ꯔꯒꯅ ꯏꯃꯨꯡ ꯃꯅꯨꯡꯒꯤ ꯑꯋꯥꯕꯗ ꯈꯖꯤꯛꯇꯪ ꯑꯣꯏꯔꯒꯁꯨ ꯁꯔꯨꯛ ꯌꯥꯖꯕꯒꯤ ꯇꯥꯟꯖꯥ ꯑꯃꯈꯛ ꯂꯧꯖꯒꯦ ꯍꯥꯏꯗꯨꯅ ꯑꯩꯈꯣꯏ ꯃꯇꯦꯡ ꯈꯤꯇꯪ ꯇꯧꯕ ꯂꯥꯛꯆꯕꯅꯤ꯫ ꯑꯗꯨ ꯌꯥꯝ ꯅꯨꯡꯉꯥꯏꯇꯦ꯫ ꯑꯩꯈꯣꯏꯒꯤ ꯐꯦꯃꯤꯂꯤꯁꯤ ꯊꯦꯡꯅꯔꯕ ꯃꯇꯨꯡꯗ ꯑꯩꯈꯣꯏꯗ ꯍꯥꯟꯅ ꯂꯩꯔꯝꯕ ꯅꯨꯡꯉꯥꯏꯇꯕ ꯆꯥꯡꯗꯨꯗꯒꯤ ꯍꯦꯟꯅ ꯅꯨꯡꯉꯥꯏꯇꯕ ꯑꯃꯈꯛ ꯐꯥꯎꯖꯩ꯫ ꯑꯗꯣ ꯑꯩꯈꯣꯏꯒꯤ ꯏꯔꯥꯡꯁꯤꯗ ꯁꯣꯛꯈ꯭ꯔꯕ ꯑꯩꯈꯣꯏ ꯑꯁꯣꯛ ꯑꯄꯟ ꯅꯪꯈ꯭ꯔꯕꯁꯤꯡꯗꯁꯨ ꯑꯩꯈꯣꯏ ꯃꯇꯦꯡꯁꯤ ꯄꯥꯡꯕ ꯆꯠꯆꯒꯗꯧꯔꯤ꯫ ꯑꯩꯈꯣꯏ ꯍꯧꯖꯤꯛ ꯏꯆꯟꯅꯨꯄꯤ ꯂꯤꯟꯊꯣꯏꯉꯝꯕꯤ ꯑꯃꯁꯨꯡ ꯑꯩꯈꯣꯏꯒꯤ ꯏꯅꯥꯎ ꯍꯦꯃꯟꯖꯤꯠꯀꯤ ꯌꯨꯝꯗ ꯎꯅꯖꯔꯕ ꯃꯇꯨꯡꯁꯤꯗꯩꯗ ꯑꯩꯈꯣꯏ ꯍꯧꯖꯤꯛ ꯑꯁꯣꯛꯄ ꯂꯩꯔꯤꯕ ꯑꯩꯈꯣꯏ ꯁꯤꯖ ꯍꯣꯁꯄꯤꯇꯥꯜꯗ ꯆꯠꯂꯒ ꯃꯈꯣꯏꯒꯤ ꯑꯅꯥꯕꯁꯤꯡꯗꯁꯨ ꯃꯇꯦꯡ ꯈꯖꯤꯛꯇꯪ ꯑꯣꯏꯅꯕ ꯑꯩꯈꯣꯏ ꯂꯩꯖꯔꯤꯕ ꯃꯌꯥꯝꯅ ꯈꯥꯏꯒꯠꯆꯕ ꯄꯩꯁꯥꯁꯦ ꯑꯩꯈꯣꯏ ꯊꯤꯟꯕ ꯆꯠꯆꯒꯅꯤ ꯍꯥꯏꯕ ꯋꯥꯐꯝꯁꯤ ꯊꯝꯖꯔꯤ꯫